ꯍꯧꯖꯤꯛ ꯑꯩꯈꯣꯏ ꯍꯤꯟꯗꯤꯒꯤ ꯁꯕꯗ ꯈꯔ ꯄꯥꯕ ꯇꯝꯁꯦ꯫ ꯁꯕꯗꯁꯤꯡꯁꯦ ꯃꯌꯦꯛ ꯑꯅꯤꯅ ꯁꯥꯕ, ꯑꯍꯨꯝꯅ ꯁꯥꯕ ꯑꯃꯁꯨꯡ ꯃꯔꯤꯅ ꯁꯥꯕ ꯑꯣꯏꯗꯣꯏꯅꯤ꯫ ꯃꯁꯤꯗ ꯃꯥꯇ꯭ꯔ ꯌꯥꯎꯗꯦ꯫ ꯁꯕꯗ ꯍꯥꯏꯕꯗꯤ ꯋꯥꯔꯗ, ꯋꯥꯍꯩꯁꯦ, ꯑꯗꯨꯒ ꯃꯌꯦꯛꯁꯦ ꯑꯩꯈꯣꯏꯅ ꯍꯤꯟꯗꯤꯗ ꯑꯛꯁꯔ ꯅꯠꯇ꯭ꯔꯒ ꯋꯔꯅ ꯀꯧꯏ꯫ ꯀꯃꯥꯏꯅ ꯄꯥꯒꯅꯤ ꯌꯦꯡꯁꯤ꯫ ꯍꯥꯏꯔꯤꯕꯁꯤꯡꯁꯤꯗ ꯃꯥꯇ꯭ꯔꯗꯤ ꯑꯃꯨꯛ ꯌꯥꯎꯗ꯭ꯔꯤꯀꯣ꯫ ꯌꯦꯡꯁꯤ꯫ ꯑꯅꯤꯅ ꯁꯥꯕꯁꯦ, ꯑꯍꯥꯟꯕꯒꯤꯁꯦ ꯀꯃꯥꯏꯅ ꯁ꯭ꯄꯦꯂꯤꯡ ꯇꯧꯒꯅꯤ ꯃꯥꯒꯤ ꯋꯔꯇꯅꯤꯁꯦ? ꯌꯥꯝꯅ ꯂꯥꯏꯀꯣ꯫ ꯑ, ꯕ, ꯑꯕ꯫ ꯃꯌꯦꯛ ꯑꯅꯤꯈꯛꯇꯅꯤꯅ ꯄꯨꯟꯅ ꯄꯨꯟꯁꯤꯜꯂꯒ ꯍꯥꯏꯒꯅꯤꯕ, ꯑꯕ, ꯑꯕ꯫ ꯑꯅꯤꯁꯨꯕꯁꯤꯅ ꯘ, ꯔ, ꯘꯔ꯫ ꯑꯍꯨꯝꯁꯨꯕꯁꯤꯅ ꯆ, ꯂ, ꯆꯜ꯫ ꯌꯍ, ꯌꯍ꯫ ꯐ, ꯂ, ꯐꯜ꯫ ꯆ, ꯈ, ꯆꯈ꯫ ꯀ, ꯂ, ꯀꯜ꯫ ꯅ, ꯂ, ꯅꯜ꯫ ꯄ, ꯔ, ꯄꯔ꯫ ꯖ, ꯂ, ꯖꯜ꯫ ꯖꯥ ꯍꯥꯏꯒꯗꯕ ꯅꯠꯇꯦ, ꯖ ꯍꯥꯏꯒꯅꯤ, ꯃꯔꯝꯗꯤ ꯃꯥꯇ꯭ꯔ ꯌꯥꯎꯗꯦ꯫ ꯑꯗꯨꯅ ꯖ, ꯁꯤꯁꯨ ꯂꯥ ꯍꯥꯏꯔꯣꯏ, ꯂ ꯍꯥꯏꯒꯅꯤ, ꯖ, ꯂ, ꯖꯜ꯫ ꯃꯥꯇ꯭ꯔ ꯌꯥꯎꯗꯕꯁꯤꯡꯁꯦꯀꯣ꯫ ꯃꯊꯪꯗ ꯚ, ꯔ, ꯚꯔ꯫ ꯚꯥ ꯍꯥꯏꯕ ꯌꯥꯗꯦ, ꯚ ꯍꯥꯏꯒꯅꯤ, ꯚ, ꯔ, ꯚꯔ꯫ ꯕ, ꯁ, ꯕꯁ꯫ ꯁ, ꯕ, ꯁꯕ꯫ ꯔ, ꯍ, ꯔꯍ꯫ ꯋ, ꯍ, ꯋꯍ꯫ ꯖ, ꯌ, ꯖꯌ꯫ ꯔ, ꯊ, ꯔꯊ꯫ ꯃ, ꯇ, ꯃꯠ꯫ ꯂ, ꯔ, ꯂꯔ꯫ ꯄ, ꯔ, ꯄꯔ꯫ ꯁꯨꯃꯥꯏꯅ ꯑꯩꯈꯣꯏꯅ ꯃꯌꯦꯛ ꯑꯅꯤꯅ ꯁꯥꯕ ꯗꯣ ꯑꯛꯁꯔꯒꯤ ꯁꯕꯗꯁꯤ ꯄꯥꯕ ꯇꯝꯒꯅꯤ꯫ ꯃꯊꯪꯗ ꯇꯤꯟ ꯑꯛꯁꯔꯒꯤꯁꯦ ꯌꯦꯡꯁꯤ, ꯃꯌꯦꯛ ꯑꯍꯨꯝꯅ ꯁꯥꯕꯁꯤ꯫ ꯚ, ꯒ, ꯇ, ꯒꯠ, ꯚꯒꯠ꯫ ꯁꯨꯃꯥꯏꯅ ꯑꯩꯈꯣꯏꯅ ꯁ꯭ꯄꯦꯂꯤꯡꯁꯦ ꯇꯧꯒꯅꯤ꯫ ꯚ, ꯖ, ꯅ, ꯖꯟ ꯍꯥꯏꯔ ꯃꯇꯨꯡꯗ ꯚꯖꯟ꯫ ꯔ, ꯃ, ꯅ, ꯃꯟ, ꯔꯃꯟ꯫ ꯍ, ꯋ, ꯅ, ꯋꯟ, ꯍꯋꯟ꯫ ঝ, ꯒ, ꯔ, ꯒꯔ, ঝꯒꯔ꯫ ꯑ, ꯀ, ꯔ, ꯀꯔ, ꯑꯀꯔ꯫ ꯁ, ꯍ, ꯗ, ꯍꯗ, ꯁꯍꯗ꯫ ꯀ, ꯂ, ꯁ, ꯂꯁ, ꯀꯂꯁ꯫ ꯁ, ꯔ, ꯀ, ꯔꯛ, ꯁꯔꯛ꯫ ꯒ, ꯔ, ꯃ, ꯔꯝ, ꯒꯔꯝ꯫ ꯁꯨꯃꯥꯏꯅ ꯑꯩꯈꯣꯏꯅ ꯃꯌꯦꯛ ꯑꯍꯨꯝꯒꯤꯁꯦ, ꯅ ꯍꯥꯏꯕꯗꯤ ꯂꯦꯇꯔ ꯑꯍꯨꯝꯅ ꯁꯥꯕꯁꯦ, ꯅ, ꯔ, ꯃ, ꯔꯝ, ꯅꯔꯝ꯫ ꯑ, ꯃ, ꯅ, ꯃꯟ, ꯑꯃꯟ꯫ ꯃ, ꯇ, ꯔ, ꯇꯔ, ꯃꯇꯔ꯫ ꯎ, ڇ, ꯂ, ڇꯜ, ꯎڇꯜ꯫ ꯅ, ꯍ, ꯔ, ꯍꯔ, ꯅꯍꯔ꯫ ꯃ, ꯒ, ꯔ, ꯒꯔ, ꯃꯒꯔ꯫ ꯀ, ꯃ, ꯂ, ꯃꯜ, ꯀꯃꯜ꯫ ꯄ, ꯀ, ꯔ, ꯀꯔ, ꯄꯀꯔ꯫ ꯑ, ڇ, ꯔ, ڇꯔ, ꯑꯛꯁꯔ꯫ ꯁ, ꯔ, ꯂ, ꯔꯜ, ꯁꯔꯜ꯫ ꯃꯌꯦꯛ ꯃꯔꯤꯒꯤꯁꯤꯡꯁꯤ ꯆꯥꯔ ꯑꯛꯁꯔꯅ ꯁꯥꯕꯁꯦ, ꯊ, ꯔ, ꯊꯔ, ꯃ, ꯁ, ꯃꯁ, ꯊꯔꯃꯁ꯫ ꯁꯨꯃꯥꯏꯅ꯫ ꯗ, ꯁ, ꯗꯁ, ꯔ, ꯊ, ꯔꯊ, ꯗꯁꯔꯊ꯫ ꯀ, ꯁ, ꯀꯁ, ꯔ, ꯇ, ꯔꯠ, ꯀꯁꯔꯠ꯫ ꯇꯪꯈꯥꯏ ꯇꯪꯈꯥꯏ ꯄꯨꯟꯁꯤꯟꯗꯣꯏꯕ, ꯍꯥꯐ ꯍꯥꯐꯁꯦ꯫ ꯁꯕ ꯁꯕ, ꯅꯃ ꯅꯝ, ꯁꯕꯅꯝ꯫ ꯄꯅ ꯄꯟ, ꯘꯇ ꯘꯠ, ꯄꯟꯘꯠ꯫ ꯑꯀ ꯑꯛ, ꯕꯔ ꯕꯔ, ꯑꯛꯕꯔ꯫ ꯈꯇ ꯈꯠ, ꯄꯇ ꯄꯠ, ꯈꯠꯄꯠ꯫ ꯍꯔ ꯍꯔ, ꯄꯂ ꯄꯜ, ꯍꯔꯄꯜ꯫ ꯑꯗ ꯑꯠ, ꯔꯀ ꯔꯛ, ꯑꯗꯔꯛ꯫ ꯁꯇ ꯁꯠ, ꯀꯔ ꯀꯔ, ꯁꯠꯀꯔ꯫ ꯖꯂ ꯖꯜ, ꯀꯔ ꯀꯔ, ꯖꯜꯀꯔ꯫ ꯁꯨꯃꯥꯏꯅ ꯄꯨꯟꯅ ꯑꯃꯨꯛ ꯄꯨꯟꯁꯤꯟꯒꯅꯤꯀꯣ꯫ ꯆꯃ ꯆꯝ, ꯆꯃ ꯆꯝ, ꯆꯝꯆꯝ꯫ ꯕꯔ ꯕꯔ, ꯒꯇ ꯒꯠ, ꯕꯔꯒꯠ꯫ ꯅꯇ ꯅꯠ, ꯈꯇ ꯈꯠ, ꯅꯠꯈꯠ꯫ ꯀꯇ ꯀꯠ, ꯍꯂ ꯍꯜ, ꯀꯠꯍꯜ꯫ ꯒꯄ ꯒꯞ, ꯁꯄ ꯁꯞ, ꯒꯞꯁꯞ꯫ ꯁꯔ ꯁꯔ, ꯀꯁ ꯀꯁ, ꯁꯔꯀꯁ꯫ ꯂꯒ ꯂꯛ, ꯚꯒ ꯚꯛ, ꯂꯛꯚꯛ꯫ ꯕꯆ ꯕꯆ, ꯄꯅ ꯄꯟ, ꯕꯆꯄꯟ꯫ ꯁꯨꯃꯥꯏꯅ ꯃꯌꯦꯛ ꯑꯅꯤꯅ ꯁꯥꯕ, ꯑꯍꯨꯝꯅ ꯁꯥꯕ, ꯃꯔꯤꯅ ꯁꯥꯕ꯫ ꯃꯌꯦꯛꯁꯤ ꯍꯤꯟꯗꯤꯗ ꯑꯛꯁꯔ ꯀꯧꯏ, ꯅꯠꯇ꯭ꯔꯒ ꯋꯔꯅ ꯍꯥꯏꯕ ꯌꯥꯏ꯫ ꯑꯗꯨꯒ ꯋꯥꯍꯩꯁꯤꯅ ꯁꯕꯗ ꯀꯧꯏ꯫ ꯌꯥꯝꯅ ꯁꯤꯝꯄꯜ ꯑꯣꯏꯕ ꯁꯕꯗ ꯉꯥꯛꯇꯅꯤ, ꯑꯔꯥꯏꯕ꯫ ꯃꯁꯤꯗ ꯃꯥꯇ꯭ꯔ ꯌꯥꯎꯗꯦ꯫ ꯁꯣ, ꯁꯨꯃꯥꯏꯅ ꯑꯩꯈꯣꯏ ꯍꯟꯖꯟ ꯍꯟꯖꯟ ꯚꯤꯗꯤꯑꯣꯁꯤ ꯌꯦꯡꯉꯒ ꯄꯥꯃꯤꯟꯅꯁꯤ, ꯑꯗꯨꯒ ꯌꯥꯝꯅ ꯊꯨꯅ ꯍꯤꯟꯗꯤ ꯑꯁꯤ ꯄꯥꯕ ꯍꯩꯒꯅꯤ꯫ ꯁꯣ, thank you.